ꯍꯣꯏ ꯍꯣꯏ ꯑꯩ ꯂꯥꯛꯆꯔꯒꯦ ꯊꯣꯛꯆꯔꯦ ꯍꯣꯏ ꯃꯥꯄꯟ ꯃꯈꯥꯏ ꯅꯪꯅꯕ ꯑꯩ ꯂꯥꯛꯆꯔꯦ ꯍꯣꯏ ꯍꯣꯏ ꯇꯧꯔꯤ ꯁꯦꯠꯂꯤꯁꯦ ꯍꯥꯏꯁꯦ ꯌꯦꯡꯉꯨ ꯃꯃꯥꯏꯁꯦ ꯇꯩꯁꯜꯂꯤ ꯃꯌꯥꯝꯁꯦ ꯌꯦꯡꯉꯨ ꯀꯥꯏꯗꯅꯣ ꯅꯪꯕꯣ ꯍꯥ ꯀꯥꯏꯗꯅꯣ ꯅꯪꯕꯣ ꯗꯗꯥ ꯑꯩ ꯍꯣꯏ ꯑꯩ ꯅꯪ ꯇꯤꯟꯅꯩ ꯃꯤꯁꯤꯡꯗꯣ ꯂꯣꯏ ꯃꯁꯛ ꯈꯪꯉꯤ ꯅꯣꯏ ꯑꯗꯨꯒꯨꯝꯕ ꯃꯑꯣꯡ ꯃꯇꯧꯗꯨꯅꯦ ꯑꯩ ꯄꯥꯝꯗ꯭ꯔꯤꯁꯦ ꯅꯪ ꯑꯣꯟꯕ ꯍꯧꯔꯦꯅꯦ ꯍꯥ ꯍꯥ ꯗꯗꯥ ꯑꯩ ꯀꯨꯏꯔꯣꯏ ꯆꯪꯉꯣ ꯏꯃꯥꯟꯅꯕ ꯑꯝꯇ ꯎꯅꯔꯨꯒꯦ ꯇꯧꯕꯅꯦ ꯆꯪꯉꯣꯏꯗꯤ ꯆꯪꯉꯣ ꯑꯩꯅ ꯆꯪꯉꯣ ꯍꯥꯏꯗꯤ ꯑꯁ ꯆꯠꯄ ꯌꯥꯔꯣꯏꯗꯤ ꯌꯥꯔꯣꯏ ꯆꯪꯉꯣ ꯆꯪꯉꯣ ꯀꯨꯏꯔꯣꯏ ꯍꯥꯏꯕꯅꯤꯗ ꯆꯪꯉꯣ ꯃꯁꯦ ꯅꯪ ꯌꯥꯝ ꯀꯜꯂꯤ ꯃꯁꯦ ꯍꯧꯖꯤꯛ ꯂꯣ ꯀꯨꯏꯔꯣꯏ ꯍꯥꯏꯕꯅꯦ ꯊꯨꯅ ꯂꯥꯛꯀꯦꯕ ꯆꯠꯄ ꯑꯁ ꯌꯥꯔꯣꯏ ꯗꯥ ꯑꯁ ꯅꯅꯥꯎ ꯇꯜꯂꯤꯕꯣ ꯀꯥꯏ ꯆꯠꯂꯤꯅꯣ ꯍꯥ ꯀꯥꯏꯗꯅꯣ ꯑꯩ ꯌꯨꯝꯗꯩ ꯃꯄꯥꯟ ꯊꯣꯛꯅꯣ ꯍꯥꯏꯗ꯭ꯔꯣ ꯍꯥ ꯑꯩ ꯅꯉꯣꯟ ꯆꯠꯊꯣꯛꯅꯣ ꯍꯥꯏꯗ꯭ꯔꯣ ꯍꯥ ꯗꯗꯥ ꯑꯌꯣ ꯅꯀꯥꯎꯒꯔꯦ ꯃꯤꯇꯨ ꯆꯠꯂꯣ ꯗꯗꯥ ꯑꯩ ꯃꯌꯥꯝ ꯀꯤꯖꯩ ꯃꯤ ꯂꯥꯛꯑꯣ 이마 이마 아야 아야 ꯑꯩꯅ ꯅꯉꯣꯟꯗ ꯃꯣꯏꯒ ꯁꯪꯒ ꯇꯧꯅꯣꯏꯁꯤ ꯀꯌꯥ ꯍꯟꯅ ꯍꯥꯏꯔꯦ ꯍꯥ ꯇꯧꯈꯤꯗ꯭ꯔꯥ ꯇꯧꯈꯤꯗ꯭ꯔꯥ 이마 ꯅꯪ 이모지 ꯌꯦꯡꯗ꯭ꯔꯤꯁꯤ ꯀꯩꯅꯣ ꯍꯥ ꯑꯩꯅ ꯃꯣꯏ ꯃꯔꯛꯇ ꯇꯤꯟꯒꯅꯣꯁꯤ ꯀꯌꯥ ꯍꯟꯅ ꯍꯥꯏꯔꯦ ꯅꯪ ꯅꯨꯄꯥꯅꯦ ꯂꯥꯎꯒꯅꯨ 아야 ꯍꯌꯦꯡ ꯀꯩ ꯇꯧꯈꯤꯗ꯭ꯔꯣ ꯂꯥꯎꯒꯅꯨ ꯇꯣꯛꯀꯅꯨ ꯍꯌꯦꯡ ꯀꯩ ꯇꯧꯈꯤꯗ꯭ꯔꯣ ꯌꯥꯔꯦ ꯀꯩꯗꯧꯔꯒꯦ ꯅꯪꯕꯣ ꯑꯗꯨꯕꯨ ꯇꯧꯔꯤꯕ ꯃꯑꯣꯡꯁꯤꯗ ꯅꯅꯥꯎꯒꯤ ꯃꯇꯧꯁꯤ ꯌꯦꯡꯕ ꯉꯝꯗ꯭ꯔꯦꯕ ꯍꯧꯖꯤꯛꯇꯤ ꯃꯥꯅ ꯑꯄꯥꯝꯕ ꯂꯝꯕꯤꯁꯤꯗ ꯆꯠꯆꯈ꯭ꯔꯁꯅꯨ ꯍꯥꯏꯕ ꯀꯩꯗꯧꯔꯒꯦ ꯅꯪꯕꯣ ꯆꯪꯉꯁꯤ ꯂꯥꯛꯑꯣ ꯑꯩꯕꯨ ꯀꯔꯤꯅꯣ ꯇꯧꯔꯤ ꯂꯤꯂꯥꯁꯤꯕꯣ ꯑꯩꯕꯨ ꯀꯔꯤ ꯃꯇꯧꯅꯣ ꯇꯧꯔꯤ ꯂꯤꯂꯥꯁꯤꯕꯣ